ꯍꯧꯈꯤꯕ ꯖꯨꯟꯒꯤ ꯇꯥꯡ 10ꯒꯤ ꯅꯨꯃꯤꯗꯥꯡ ꯄꯨꯡ 11:30 ꯇꯥꯕ ꯃꯇꯝꯗ ꯆꯦꯁꯝ ꯑꯕꯗꯨꯜ ꯀꯗꯤꯔ, ꯑꯄꯣꯛꯄ ꯆꯦꯁꯝ ꯑꯕꯗꯨꯜ ꯖꯂꯤꯜ, ꯄꯥꯎꯕꯤꯇꯦꯛ ꯃꯌꯥꯏ ꯂꯩꯀꯥꯏꯗ ꯂꯩꯕ ꯃꯤꯁꯛ ꯑꯁꯤ ꯌꯨꯝꯗꯒꯤ ꯊꯣꯛꯈꯤꯕꯗꯒꯤ ꯊꯤꯕ ꯈꯪꯗꯅ ꯂꯩꯔꯛꯈꯤꯕ ꯑꯗꯨ ꯖꯨꯟꯒꯤ ꯇꯥꯡ 17ꯇ ꯁꯤꯅ ꯐꯪꯈꯤꯕ ꯑꯁꯤ ꯑꯝꯄ꯭ꯌꯥ, AKYVO, AKCOC, ꯑꯟꯖꯨꯃꯥꯟ ꯏꯁꯂꯥꯍꯤ ꯃꯁ꯭ꯋꯥꯔꯥ ꯑꯃꯗꯤ ꯖꯃꯤꯌꯥꯇꯨꯜ ꯎꯂꯥꯃꯥ ꯀ꯭ꯋꯥꯛꯇꯥꯅ ꯑꯀꯟꯕ ꯃꯑꯣꯡꯗ ꯀꯟꯗꯦꯝ ꯇꯧꯔꯛꯂꯤ꯫ ꯍꯥꯏꯔꯤꯕ ꯃꯤꯍꯥꯠ ꯑꯁꯤꯗ ꯆꯦꯟꯅꯔꯤꯕ ꯃꯦꯟ ꯀꯜꯄ꯭ꯔꯤꯠ ꯉꯁꯤ ꯐꯥꯎꯕ ꯂꯣ ꯑꯦꯟꯐꯣꯔꯁꯤꯡ ꯑꯦꯖꯦꯟꯁꯤꯁꯤꯡꯅ ꯐꯥꯗꯅ ꯂꯩꯕ ꯑꯁꯤ ꯉꯛꯄ ꯐꯥꯎꯏ꯫ ꯃꯈꯥ ꯇꯥꯅ ꯆꯦꯁꯝ ꯑꯕꯗꯨꯜ ꯀꯗꯤꯔ ꯃꯤꯍꯥꯠꯇ ꯆꯦꯟꯅꯕ ꯈꯨꯗꯤꯡꯃꯛ ꯂꯣꯒꯤ ꯑꯣꯏꯕ ꯑꯍꯛꯄ ꯆꯩꯔꯥꯛ ꯄꯤꯒꯗꯕꯅꯤ꯫ ꯂꯣꯏꯅꯅ JACꯅ ꯂꯧꯔꯛꯄ ꯋꯥꯔꯦꯞꯁꯤꯡ ꯀ꯭ꯋꯥꯛꯇꯥꯒꯤ CSOꯁꯤꯡꯅ ꯃꯄꯨꯡ ꯐꯥꯅ ꯁꯧꯒꯠꯀꯅꯤ ꯍꯥꯏꯔꯤ꯫ ꯍꯧꯖꯤꯛ ꯍꯧꯖꯤꯛ ꯃꯅꯤꯄꯨꯔ ꯑꯁꯤꯗ ꯃꯈꯜ ꯀꯌꯥꯒꯤ ꯇꯪꯗꯨ ꯂꯩꯇꯥꯗꯕꯒꯤ ꯐꯤꯕꯝ ꯀꯌꯥꯅ ꯃꯩ ꯑꯣꯏꯅ ꯆꯥꯛꯂꯒ ꯂꯩꯔꯤꯉꯩ ꯆꯩꯅꯨꯡꯗ, ꯆꯠꯂꯤꯕ ꯊꯥ ꯑꯁꯤꯒꯤ ꯇꯥꯡ 10ꯒꯤ ꯄꯨꯡ 11:30ꯗ ꯌꯨꯝꯗꯒꯤ ꯊꯣꯛꯈꯤꯕ, ꯑꯗꯨꯒ ꯇꯥꯡ 17ꯇ ꯑꯁꯤꯕ ꯍꯛꯆꯥꯡ ꯑꯣꯏꯅ ꯐꯨꯝꯖꯤꯜꯂꯒ ꯊꯝꯂꯝꯂꯦ ꯍꯥꯏꯅ ꯐꯪꯂꯛꯈꯤꯕ ꯆꯦꯁꯝ ꯑꯕꯗꯨꯜ ꯀꯥꯗꯤꯔ, ꯃꯤꯌꯥꯝꯅ ꯑꯆꯧꯕ ꯍꯥꯏꯅ ꯈꯪꯅꯕ ꯄꯥꯎꯕꯤꯇꯦꯛ ꯃꯌꯥꯏ ꯂꯩꯀꯥꯏꯗꯒꯤ꯫ ꯍꯥꯏꯔꯤꯕ ꯃꯤꯑꯣꯏ ꯗꯤꯁꯦꯕꯜꯁꯨ ꯑꯣꯏꯔꯕ, ꯃꯤꯌꯥꯝꯒ ꯃꯤꯃꯥꯟꯅꯗ꯭ꯔꯕ, ꯋꯥꯈꯜ ꯆꯣꯏꯔꯕ ꯃꯤꯑꯣꯏ ꯑꯃꯗ ꯁꯤꯐꯝ ꯊꯣꯛꯇꯕ ꯕꯗꯅꯥꯝ ꯀꯌꯥ ꯁꯤꯖꯤꯜꯂꯒ, ꯃꯤꯑꯣꯏꯕ ꯑꯃꯅ ꯆꯠꯀꯗꯕ ꯂꯤꯆꯠ ꯁꯥꯖꯠꯀꯤ ꯋꯥꯡꯃꯗ ꯁꯥ ꯁꯟꯒꯤ ꯃꯑꯣꯡ ꯃꯇꯧ ꯂꯧꯗꯨꯅ ꯇꯝꯊꯤꯅ ꯍꯥꯠꯇꯣꯛꯄꯤꯔꯝꯂꯒ ꯊꯝꯕꯤꯔꯝꯕ ꯑꯁꯤ ꯑꯍꯥꯟꯕꯃꯛꯇꯗ ꯀ꯭ꯋꯥꯛꯇꯥꯗ ꯂꯩꯔꯤꯕ CSO ꯄꯨꯝꯅꯃꯛꯀꯤ ꯃꯍꯨꯠ ꯁꯤꯟꯖꯔꯒ ꯄꯦꯟꯗꯕ ꯐꯣꯡꯗꯣꯛꯆꯔꯤ ꯑꯃꯁꯨꯡ ꯅꯨꯡꯉꯥꯏꯇꯕ ꯐꯣꯡꯗꯣꯛꯄꯒ ꯂꯣꯏꯅꯅ ꯏꯃꯨꯡ ꯃꯅꯨꯡ ꯑꯗꯨꯒꯤ ꯑꯋꯥꯕꯗꯁꯨ ꯁꯔꯨꯛ ꯌꯥꯖꯔꯤ꯫ ꯃꯈꯥ ꯇꯥꯅ ꯍꯥꯏꯔꯤꯕ ꯊꯧꯗꯣꯛ ꯑꯁꯤꯗ ꯆꯦꯟꯅꯔꯤꯕ ꯃꯤꯑꯣꯏꯁꯤꯡ ꯂꯣꯒꯤ ꯃꯇꯨꯡ ꯏꯟꯅ ꯐꯥꯒꯠꯄ ꯑꯁꯤꯃꯛ ꯑꯩꯈꯣꯏ ꯊꯥꯒꯠꯆꯔꯤ꯫ ꯇꯧꯕꯇꯕꯨ ꯃꯦꯟ ꯑꯦꯀ꯭ꯌꯨꯖ ꯑꯣꯏꯔꯤꯕ ꯃꯤꯑꯣꯏ ꯑꯗꯨ ꯍꯧꯖꯤꯛ ꯐꯥꯎꯕ ꯐꯥꯗꯗꯨꯅ ꯂꯩꯕ ꯑꯁꯤꯃꯛꯇꯤ ꯇꯁꯦꯡꯅ ꯄꯦꯟꯗꯦ꯫ ꯈ꯭ꯋꯥꯏꯗꯒꯤ ꯃꯔꯨꯑꯣꯏꯕ ꯃꯦꯟ ꯑꯦꯀ꯭ꯌꯨꯖ ꯑꯣꯏꯔꯤꯕ ꯃꯤꯑꯣꯏ ꯑꯗꯨ ꯀꯔꯝꯕ ꯃꯑꯣꯡꯗ, ꯀꯔꯝꯕ ꯃꯐꯝꯗ ꯂꯣꯠꯂꯒ ꯍꯧꯖꯤꯛ ꯐꯥꯎ ꯐꯥꯕ ꯉꯝꯗ꯭ꯔꯤꯕꯅꯣ? ꯁꯤ ꯆꯥꯟꯅꯅ ꯂꯩꯔꯤꯕ ꯃꯔꯤ ꯑꯁꯤꯗ ꯃꯈꯥ ꯇꯥꯅ ꯑꯁꯤꯒꯨꯝꯂꯕ ꯖꯥꯇꯤ ꯑꯃꯒ ꯑꯃꯒꯤ ꯃꯔꯛꯇ ꯌꯦꯡꯊꯤꯅꯕꯒꯤ ꯍꯨ ꯀꯥꯝꯁꯤꯟꯕ ꯃꯥꯟꯕ ꯊꯧꯗꯣꯛ ꯑꯁꯤ ꯃꯇꯨꯡ ꯑꯃꯨꯛ ꯍꯟꯅ ꯊꯣꯛꯂꯛꯇꯅꯕꯒꯤꯗꯃꯛ ꯑꯁꯤꯒꯨꯝꯂꯕ ꯃꯔꯥꯜ ꯂꯩꯔꯕ ꯃꯤꯑꯣꯏꯁꯤꯡ ꯑꯁꯤ ꯃꯇꯤꯛ ꯆꯥꯕ ꯃꯔꯥꯜꯒꯤ ꯗꯟꯗꯤ ꯄꯤꯍꯜꯂꯒ ꯇꯨꯡ ꯇꯥꯔꯛꯄꯗ ꯅꯨꯡꯁꯤ ꯆꯥꯟꯅꯅ ꯂꯩꯅꯕꯒꯤ ꯂꯝꯕꯤ ꯑꯃ ꯍꯥꯡꯕꯗ ꯑꯩꯈꯣꯏ ꯄꯨꯟꯅ ꯁꯔꯨꯛ ꯌꯥꯃꯤꯟꯅꯁꯤ ꯍꯥꯏꯕ ꯑꯩꯈꯣꯏꯒꯤ ꯃꯥꯏꯀꯩꯗꯒꯤ ꯃꯅꯤꯄꯨꯔꯒꯤ ꯄ꯭ꯔꯖꯥ ꯄꯨꯝꯅꯃꯛꯀꯤ ꯃꯐꯝꯗ ꯑꯄꯤꯜ ꯑꯁꯤ꯫ ꯇꯧꯖꯔꯤ꯫ ꯉꯁꯤꯃꯛꯁꯨ ꯑꯩꯈꯣꯏ ꯀ꯭ꯋꯦꯛꯇꯥꯗ ꯂꯩꯔꯤꯕ ꯑꯀꯤꯕꯣ, ꯑꯝꯄꯤꯌꯥ, ꯑꯟꯖꯨꯃꯟ ꯏꯁꯂꯥꯍꯤ ꯃꯨꯑꯥꯁꯔꯥ, ꯖꯃꯤꯌꯠ ꯎꯂꯃꯥ, ꯑꯀꯣꯛꯅꯆꯤꯡꯕ CSOꯁꯤꯡꯒꯤ ꯃꯤꯍꯨꯠꯁꯤꯡ ꯂꯩꯈꯤꯗ꯭ꯔꯕ ꯆꯦꯁꯝ ꯑꯕꯗꯨꯜ ꯀꯥꯗꯤꯔꯒꯤ ꯌꯨꯝꯗ ꯆꯠꯆꯔꯨꯏ ꯑꯃꯁꯨꯡ ꯃꯐꯝ ꯑꯗꯨꯗ ꯁꯦꯝꯂꯤꯕ GSU ꯀꯟꯚꯦꯅꯔ ꯑꯃꯗꯤ ꯃꯥꯒꯤ ꯏꯃꯨꯡ ꯃꯅꯨꯡꯒꯤ ꯃꯤꯑꯣꯏꯁꯤꯡꯒ ꯎꯅꯔꯒ ꯌꯥꯝꯅ ꯀꯨꯞꯅ ꯋꯥꯔꯤ ꯁꯥꯔꯛꯏ꯫ ꯍꯧꯖꯤꯛ ꯃꯈꯥ ꯇꯥꯅ GSUꯅ ꯂꯧꯔꯛꯄ ꯈꯣꯡꯊꯥꯡ ꯈꯨꯗꯤꯡꯃꯛꯇ ꯑꯩꯈꯣꯏ ꯀ꯭ꯋꯦꯛꯇꯥꯒꯤ CSO ꯈꯨꯗꯤꯡꯃꯛꯅ ꯑꯃꯠꯇ ꯑꯣꯏꯅ ꯁꯧꯒꯠꯀꯅꯤ ꯑꯃꯁꯨꯡ ꯑꯁꯤꯒꯨꯝꯂꯕ ꯊꯣꯛꯍꯟꯅꯤꯡꯗꯕ ꯊꯧꯗꯣꯛ ꯑꯁꯤꯒꯤ ꯑꯆꯨꯝꯕ ꯋꯥꯌꯦꯜ ꯐꯪꯗ꯭ꯔꯤ ꯐꯥꯎꯕ ꯑꯩꯈꯣꯏ ꯈꯣꯡꯐꯝ ꯍꯟꯗꯅ ꯂꯦꯞꯃꯤꯟꯅꯒꯅꯤ ꯍꯥꯏꯕ ꯑꯁꯤ ꯃꯦꯗꯤꯌꯥꯒꯤ ꯊꯣꯡꯗ ꯑꯩꯈꯣꯏ ꯃꯤꯌꯥꯝꯒꯤ ꯃꯐꯝꯗ ꯈꯪꯍꯟꯖꯔꯤ꯫